ꯑꯍꯥꯟꯕꯗ ꯃꯔꯨꯑꯣꯏꯕ ꯄꯥꯎ꯫ ꯆꯨꯔꯥꯆꯥꯟꯗꯄꯨꯔ ꯗꯤꯁꯇ꯭ꯔꯤꯛ ꯄꯨꯂꯤꯁꯀꯤ ꯇꯤꯝ ꯑꯃꯅ ꯕ꯭ꯔꯥꯎꯟ ꯁꯨꯒꯔ ꯒ꯭ꯔꯥꯝ 700 ꯔꯣꯝꯒ ꯀꯣꯟꯅꯅ ꯃꯤꯑꯣꯏ ꯑꯃ ꯐꯥꯒꯠꯄ ꯉꯝꯈ꯭ꯔꯦ꯫ ꯈꯨꯔꯨꯝꯖꯔꯤ꯫ ꯂꯛꯁꯃꯤ ꯈꯣꯡꯈꯥꯝꯅ ꯍꯧꯖꯤꯛ ꯑꯌꯨꯛꯀꯤ ꯃꯃꯤ ꯇꯤꯚꯤ ꯅ꯭ꯌꯨꯁ ꯑꯞꯗꯦꯠ ꯄꯤꯖꯔꯤ꯫ ꯄꯥꯎ ꯁꯟꯗꯣꯛꯅ ꯄꯤꯖꯔꯤ꯫ ꯆꯨꯔꯥꯆꯥꯟꯗꯄꯨꯔ ꯗꯤꯁꯇ꯭ꯔꯤꯛ ꯄꯨꯂꯤꯁꯀꯤ ꯇꯤꯝ ꯑꯃꯅ ꯕ꯭ꯔꯥꯎꯟ ꯁꯨꯒꯔ ꯒ꯭ꯔꯥꯝ 700 ꯔꯣꯝꯒ ꯀꯣꯟꯅꯅ ꯃꯤꯑꯣꯏ ꯑꯃ ꯐꯥꯒꯠꯄ ꯉꯝꯈ꯭ꯔꯦ꯫ ꯐꯥꯔꯕ ꯃꯤꯑꯣꯏ ꯑꯗꯨꯗꯤ ꯎꯈ꯭ꯔꯨꯜ ꯗꯤꯁꯇ꯭ꯔꯤꯛꯀꯤ ꯂꯤꯇꯥꯟꯒꯤ ꯖꯂꯦꯟꯕꯨꯡ ꯚꯤꯂꯦꯖꯇꯒꯤ ꯍꯧꯖꯤꯛꯅ ꯆꯨꯔꯥꯆꯥꯟꯗꯄꯨꯔꯒꯤ ꯁꯣꯡꯄꯦ ꯚꯤꯂꯦꯖꯇ ꯂꯩꯕ ꯅꯦꯃꯤꯊꯥꯡ ꯀꯤꯞꯒꯦꯟ, ꯆꯍꯤ 38ꯅꯤ ꯍꯥꯏꯔꯤ꯫ ꯄꯨꯂꯤꯁꯇꯒꯤ ꯐꯪꯕ ꯄꯥꯎ ꯑꯃꯅ ꯍꯥꯏ, ꯑꯀꯛꯅꯕ ꯄꯥꯎ ꯑꯃ ꯐꯪꯕꯗꯒꯤ ꯆꯨꯔꯥꯆꯥꯟꯗꯄꯨꯔ ꯗꯤꯁꯇ꯭ꯔꯤꯛ ꯄꯨꯂꯤꯁꯀꯤ SI ꯂꯦꯠꯃꯤꯂꯥꯜ ꯁꯨꯟꯇꯥꯛꯀꯤ ꯀꯃꯥꯟ ꯃꯈꯥꯗ ꯄꯨꯂꯤꯁꯀꯤ ꯇꯤꯝ ꯑꯃꯅ ꯉꯔꯥꯡ ꯅꯨꯡꯊꯤꯜ ꯄꯨꯡ 4 ꯔꯣꯝ ꯇꯥꯕ ꯑꯗꯨꯋꯥꯏꯗ ꯗꯣꯡꯖꯥꯡ ꯚꯤꯂꯦꯖ ꯃꯄꯥꯗ ꯏꯀꯣ ꯚꯦꯟ ꯑꯃ ꯆꯦꯛ ꯇꯧꯕꯗ ꯕ꯭ꯔꯥꯎꯟ ꯁꯨꯒꯔꯁꯤꯡ ꯑꯗꯨꯒ ꯀꯣꯟꯅꯅ ꯃꯤꯑꯣꯏ ꯑꯗꯨ ꯐꯥꯕꯅꯤ꯫ ꯄꯨꯂꯤꯁꯀꯤ ꯇꯤꯝ ꯑꯗꯨꯅ ꯒꯥꯔꯤ ꯑꯗꯨ ꯆꯦꯛ ꯇꯧꯕꯗ ꯒꯥꯔꯤ ꯑꯗꯨꯒꯤ ꯁꯦꯝꯗꯣꯛꯂꯕ ꯀꯝꯄꯥꯔꯠꯃꯦꯟꯠ ꯑꯃꯗ ꯁꯥꯄꯣꯟ ꯀꯦꯞ 41 ꯍꯥꯞꯇꯨꯅ ꯄꯨꯔꯛꯄ ꯕ꯭ꯔꯥꯎꯟ ꯁꯨꯒꯔ ꯐꯥꯒꯠꯈꯤ꯫ ꯆꯤꯡꯅꯕꯗꯒꯤ ꯃꯈꯥ ꯇꯥꯅ ꯒꯥꯔꯤ ꯑꯗꯨ ꯆꯦꯛ ꯇꯧꯕꯗ ꯗ꯭ꯔꯥꯏꯚꯔ ꯁꯤꯠ ꯃꯈꯥꯗ ꯌꯥꯎꯕ ꯁ꯭ꯄꯦꯁꯦꯜ ꯀꯦꯕꯤꯅꯦꯠ ꯑꯃꯗ ꯁꯥꯄꯣꯟ ꯀꯦꯞ 13ꯗ ꯍꯥꯞꯄ ꯕ꯭ꯔꯥꯎꯟ ꯁꯨꯒꯔ ꯐꯥꯒꯠꯈꯤ꯫ ꯄꯨꯟꯅ ꯁꯥꯄꯣꯟ ꯀꯦꯞ 54ꯗ ꯍꯥꯞꯇꯨꯅ ꯄꯨꯔꯛꯄ ꯕ꯭ꯔꯥꯎꯟ ꯁꯨꯒꯔ ꯑꯗꯨ ꯒ꯭ꯔꯥꯝ 696 ꯂꯨꯝꯃꯤ ꯍꯥꯏꯔꯤ꯫ ꯐꯥꯔꯕ ꯃꯤꯑꯣꯏ ꯑꯗꯨ NDNPS ꯑꯦꯛꯀꯤ ꯁꯦꯛꯁꯟ 21 ꯀ꯭ꯂꯣꯖ Cꯒꯤ ꯃꯈꯥꯗ ꯆꯨꯔꯥꯆꯥꯟꯗꯄꯨꯔ ꯄꯨꯂꯤꯁ ꯁ꯭ꯇꯦꯁꯟꯗ FIR ꯑꯃ ꯂꯧꯈꯠꯇꯨꯅ ꯃꯈꯥ ꯇꯥꯅ ꯊꯤꯖꯤꯟꯅꯕ ꯆꯨꯔꯥꯆꯥꯟꯗꯄꯨꯔ ꯄꯨꯂꯤꯁ ꯁ꯭ꯇꯦꯁꯟꯗ ꯁꯤꯟꯅꯈ꯭ꯔꯦ ꯍꯥꯏꯔꯤ꯫ ꯌꯥꯝꯅ ꯂꯥꯏꯕꯛ ꯊꯤꯕ ꯊꯧꯗꯣꯛ ꯑꯃꯗ ꯉꯔꯥꯡ ꯅꯨꯃꯤꯗꯥꯡ ꯋꯥꯏꯔꯝ ꯁꯤꯡꯖꯃꯩ ꯄꯨꯂꯤꯁ ꯁ꯭ꯇꯦꯁꯟꯗ ꯀꯣꯟꯕ ꯃꯅꯤꯄꯨꯔ ꯌꯨꯅꯤꯚꯔꯁꯤꯇꯤꯒꯤ ꯕꯣꯏꯁ ꯍꯣꯁꯇꯦꯜ ꯅꯝꯕꯔ 1ꯗ ꯂꯩꯕ ꯃꯅꯤꯄꯨꯔ ꯌꯨꯅꯤꯚꯔꯁꯤꯇꯤꯒꯤ ꯃꯍꯩꯔꯣꯏ ꯑꯃ ꯊꯧꯔꯤ ꯌꯥꯜꯂꯒ ꯁꯤꯔꯝꯂꯦ꯫ ꯂꯩꯈꯤꯗ꯭ꯔꯕ ꯃꯍꯩꯔꯣꯏ ꯑꯗꯨꯗꯤ ꯃꯣꯏꯔꯥꯡꯊꯦꯝ ꯔꯣꯖꯤꯠ, ꯉꯥꯏꯈꯣꯡ ꯈꯨꯅꯧꯗꯒꯤꯅꯤ꯫ ꯃꯍꯥꯛ ꯍꯧꯖꯤꯛ ꯍꯧꯖꯤꯛ ꯃꯅꯤꯄꯨꯔꯤ ꯗꯤꯄꯥꯔꯠꯃꯦꯟꯠꯇ ꯊꯔꯗ ꯁꯦꯃꯤꯁꯇꯔ ꯇꯝꯂꯤꯕ ꯃꯍꯩꯔꯣꯏꯅꯤ꯫ ꯀꯔꯤ ꯃꯔꯝꯗꯒꯤ ꯃꯍꯥꯛ ꯊꯧꯔꯤ ꯌꯥꯟꯗꯨꯅ ꯁꯤꯔꯝꯂꯤꯕꯅꯣ ꯍꯥꯏꯕ ꯆꯞ ꯆꯥꯕ ꯃꯔꯝ ꯈꯪꯕ ꯉꯝꯗ꯭ꯔꯤ꯫ ꯄꯨꯂꯤꯁꯇꯒꯤ ꯐꯪꯕ ꯄꯥꯎ ꯑꯃꯒꯤ ꯃꯇꯨꯡ ꯏꯟꯅ, ꯊꯧꯗꯣꯛ ꯑꯁꯤ ꯉꯁꯤ ꯅꯨꯃꯤꯗꯥꯡ ꯋꯥꯏꯔꯝ ꯄꯨꯡ 5ꯒ ꯃꯤꯅꯤꯠ 30 ꯔꯣꯝ ꯇꯥꯔꯛꯄ ꯑꯗꯨꯋꯥꯏꯗ ꯄꯨꯂꯤꯁꯇ ꯔꯤꯄꯣꯔꯠ ꯂꯥꯛꯈꯤꯕꯅꯤ꯫ ꯃꯍꯩꯔꯣꯏ ꯑꯗꯨ ꯃꯅꯤꯄꯨꯔ ꯌꯨꯅꯤꯚꯔꯁꯤꯇꯤ ꯕꯣꯏꯁ ꯍꯣꯁꯇꯦꯜ ꯅꯝꯕꯔ 1ꯒꯤ ꯐꯥꯔꯁ ꯐ꯭ꯂꯣꯔꯗ ꯂꯩꯕ ꯃꯍꯥꯛꯀꯤ ꯔꯨꯝꯗ ꯁꯤꯗꯨꯅ ꯂꯩꯔꯝꯕꯅꯤ꯫ ꯃꯍꯥꯛꯀ ꯔꯨꯝ ꯊꯪꯅꯅ ꯂꯩꯃꯤꯟꯅꯕ ꯃꯃꯥꯟꯅꯕꯁꯤꯡꯅ ꯍꯟꯖꯤꯟ ꯍꯟꯖꯤꯟ ꯊꯣꯡ ꯊꯤꯟꯗꯨꯅ ꯊꯣꯡ ꯍꯥꯡꯅꯕ ꯍꯥꯏꯕꯗ ꯇꯥꯔꯛꯇꯕꯗꯒꯤ ꯊꯣꯛꯍꯟꯅꯤꯡꯗꯕ ꯊꯧꯗꯣꯛ ꯊꯣꯛꯂꯝꯕ ꯌꯥꯕꯒꯤ ꯆꯤꯡꯅꯕ ꯂꯩꯕꯗꯒꯤ ꯍꯣꯁꯇꯦꯜꯒꯤ ꯑꯣꯊꯣꯔꯤꯇꯤ ꯀꯧꯗꯨꯅ ꯊꯣꯡ ꯍꯥꯡꯅꯕ ꯍꯣꯠꯅꯈꯤ꯫ ꯃꯗꯨꯗ ꯃꯥꯏ ꯄꯥꯛꯇꯕꯗꯒꯤ ꯅꯝꯗꯨꯅ ꯊꯣꯡ ꯑꯗꯨ ꯅꯝꯈꯥꯏꯔꯒ ꯌꯦꯡꯂꯨꯕꯗ ꯃꯍꯥꯛ ꯊꯧꯔꯤ ꯌꯥꯟꯗꯨꯅ ꯂꯩꯔꯝꯈꯤꯕꯅꯤ ꯍꯥꯏꯔꯤ꯫ ꯊꯧꯗꯣꯛ ꯑꯁꯤꯒꯤ ꯃꯇꯥꯡꯗ ꯁꯤꯡꯖꯃꯩ ꯄꯨꯂꯤꯁꯅ ꯀꯦꯁ ꯑꯃ ꯂꯧꯈꯠꯇꯨꯅ ꯐꯣꯔꯦꯟꯁꯤꯛ ꯇꯤꯝꯒ ꯄꯨꯟꯅ ꯊꯤꯖꯤꯟ ꯍꯨꯝꯖꯤꯟꯕꯒꯤ ꯊꯕꯛ ꯆꯠꯊꯕ ꯍꯧꯈ꯭ꯔꯦ ꯍꯥꯏꯔꯤ꯫ ꯏꯟꯗꯤꯌꯥꯒꯤ ꯑꯣꯏꯅ ꯀꯨꯝꯖꯥ 2022ꯒꯤ ꯑꯦꯄ꯭ꯔꯤꯜꯗꯒꯤ ꯅꯣꯕꯦꯝꯕꯔ ꯐꯥꯎꯕꯗ ꯔꯨꯔꯦꯜ ꯑꯦꯔꯤꯌꯥꯗ ꯂꯩꯕ ꯏꯟꯗꯁꯇ꯭ꯔꯤꯁꯤꯡꯗ ꯄꯨꯟꯅ ꯕꯦꯡꯛ ꯂꯣꯟ 12,81,377 ꯄꯤꯈꯤꯕꯒꯤ ꯃꯅꯨꯡꯗ ꯃꯅꯤꯄꯨꯔꯒꯤ ꯔꯨꯔꯦꯜ ꯑꯦꯔꯤꯌꯥꯒꯤ ꯏꯟꯗꯁꯇ꯭ꯔꯤ 5,229ꯗ ꯂꯣꯟ ꯄꯤꯈ꯭ꯔꯦ ꯍꯥꯏꯅ ꯉꯔꯥꯡ ꯐꯥꯏꯅꯥꯟꯁꯀꯤ Union Minister of State Doctor Bhagwat Kishanrao ꯀꯔꯠꯅ ꯂꯣꯛ ꯁꯚꯥꯗ ꯑꯏꯕ ꯄꯥꯎꯈꯨꯝ ꯑꯣꯏꯅ ꯐꯣꯡꯗꯣꯛꯈ꯭ꯔꯦ꯫ ꯉꯔꯥꯡ ꯂꯣꯛ ꯁꯚꯥꯗ ꯍꯪꯂꯛꯄ ꯋꯥꯍꯪ ꯑꯃꯒꯤ ꯄꯥꯎꯈꯨꯝꯗ ꯐꯥꯏꯅꯥꯟꯁꯀꯤ Union Minister of State Doctor Bhagwat Kishanrao ꯀꯔꯠꯅ high, public sector ꯕꯦꯡꯛꯁꯤꯡꯅ ꯄꯤꯕ ꯗꯥꯇꯥꯒꯤ ꯃꯇꯨꯡ ꯏꯟꯅ ꯀꯨꯝꯖꯥ 2022ꯒꯤ ꯑꯦꯄ꯭ꯔꯤꯜꯗꯒꯤ ꯀꯨꯝꯖꯥ 2022ꯒꯤ ꯅꯣꯕꯦꯝꯕꯔ ꯐꯥꯎꯕꯗ ꯂꯩꯕꯥꯛ ꯑꯁꯤꯒꯤ ꯔꯨꯔꯦꯜ ꯑꯦꯔꯤꯌꯥꯒꯤ ꯃꯐꯝ ꯈꯨꯗꯤꯡꯃꯛꯇ ꯂꯩꯔꯤꯕ ꯑꯄꯨꯟꯕ ꯏꯟꯗꯁꯇ꯭ꯔꯤ 12,81,377ꯇ ꯂꯣꯟ ꯄꯤꯈ꯭ꯔꯦ꯫ ꯏꯟꯗꯁꯇ꯭ꯔꯤ ꯑꯃ ꯂꯤꯡꯈꯠꯄ ꯍꯥꯏꯕꯁꯤ ꯁ꯭ꯇꯦꯠꯁꯤꯡꯒꯤ ꯃꯊꯧꯅꯤ꯫ ꯑꯗꯨꯝ ꯑꯣꯏꯅꯃꯛ, ꯕꯦꯡꯛꯁꯤꯡꯅ ꯅꯍꯥꯁꯤꯡꯗ ꯂꯣꯟ ꯄꯤꯗꯨꯅ ꯂꯩꯕꯥꯛ ꯑꯁꯤꯒꯤ ꯔꯨꯔꯦꯜ ꯑꯦꯔꯤꯌꯥ ꯌꯥꯎꯅ ꯃꯐꯝ ꯈꯨꯗꯤꯡꯃꯛꯇ ꯂꯩꯔꯤꯕ ꯅꯍꯥꯁꯤꯡꯗ ꯂꯣꯟ ꯄꯤꯗꯨꯅ ꯏꯟꯗꯁꯇ꯭ꯔꯤ ꯂꯤꯡꯈꯠꯍꯜꯂꯤ꯫ ꯀꯨꯝꯖꯥ 2010ꯒꯤ ꯑꯦꯄ꯭ꯔꯤꯜ 9ꯗ RBIꯅ ꯊꯣꯛꯈꯤꯕ ꯀꯔꯤꯀꯨꯂꯔ ꯑꯃꯒꯤ ꯃꯇꯨꯡ ꯏꯟꯅ ꯕꯦꯡꯛꯀꯤ ꯀ꯭ꯔꯦꯗꯤꯠꯀ ꯃꯔꯤ ꯂꯩꯅꯕ ꯋꯥꯐꯝꯁꯤꯡ, ꯆꯥꯔꯖꯤꯡ ꯔꯦꯠ ꯑꯣꯐ ꯏꯟꯇꯔꯦꯁ ꯌꯥꯎꯅ ꯗꯤꯔꯤꯒꯨꯂꯦꯠ ꯇꯧꯈ꯭ꯔꯦ꯫ ꯕꯦꯡꯛꯁꯤꯡꯅ ꯃꯁꯥꯒꯤ ꯄꯣꯂꯤꯁꯤ ꯁꯦꯝꯗꯨꯅ ꯐꯟ ꯀꯣꯁ, ꯃꯥꯔꯖꯤꯟ, ꯔꯤꯁꯛ ꯄ꯭ꯔꯤꯃꯤꯌꯝꯅꯆꯤꯡꯕ ꯒꯥꯏꯗꯂꯥꯏꯟ ꯑꯃꯒꯤ ꯃꯈꯥꯗ ꯂꯦꯞꯍꯟꯈ꯭ꯔꯦ ꯍꯥꯏꯅ ꯃꯤꯅꯤꯁꯇꯔ ꯗꯣꯛꯇꯔ ꯀꯤꯁꯟꯔꯥꯎꯅ ꯐꯣꯡꯗꯣꯛꯈꯤ꯫ ꯕꯦꯡꯛꯅ ꯔꯨꯔꯦꯜ ꯑꯦꯔꯤꯌꯥꯗ ꯂꯩꯕ ꯏꯟꯗꯁꯇ꯭ꯔꯤꯁꯤꯡꯗ ꯂꯣꯟ ꯄꯤꯕꯒꯤ ꯆꯥꯡ ꯑꯁꯤ ꯑꯋꯥꯡ ꯅꯣꯡꯄꯣꯛꯀꯤ ꯁ꯭ꯇꯦꯠꯁꯤꯡꯒꯤ ꯃꯅꯨꯡꯗ ꯑꯁꯥꯝꯒꯤ ꯃꯇꯨꯡꯗ ꯃꯅꯤꯄꯨꯔꯅ ꯑꯅꯤꯁꯨꯕꯗ ꯂꯩꯔꯦ꯫ ꯄꯕ꯭ꯂꯤꯛ ꯁꯦꯛꯇꯔ ꯕꯦꯡꯛꯁꯤꯡꯅ ꯄꯤꯕꯗ ꯗꯥꯇꯥ ꯑꯗꯨꯒꯤ ꯃꯇꯨꯡ ꯏꯟꯅ ꯍꯥꯏꯔꯤꯕ ꯃꯇꯝ ꯑꯁꯤꯗ ꯑꯁꯥꯝꯗ ꯄꯨꯟꯅ ꯂꯣꯟ 27,354, ꯑꯔꯨꯅꯥꯆꯜ ꯄ꯭ꯔꯗꯦꯁꯇ 2,052, ꯃꯦꯘꯥꯂꯌꯥꯗ 3,257, ꯃꯤꯖꯣꯔꯥꯝꯗ 673, ꯅꯥꯒꯥꯂꯦꯟꯗ 2,042, ꯁꯤꯛꯀꯤꯝꯗ 1,985 ꯑꯃꯁꯨꯡ ꯇ꯭ꯔꯤꯄꯨꯔꯥꯗ 3,330 ꯄꯤꯈꯤ ꯍꯥꯏꯔꯤ꯫ IGAR ꯁꯥꯎꯊꯀꯤ ꯃꯤꯠꯌꯦꯡ ꯃꯈꯥꯗ ꯃꯣꯗꯤ ꯕꯇꯥꯂꯤꯌꯟꯅ ꯊꯥ ꯑꯁꯤꯒꯤ 11ꯗ ꯆꯥꯟꯗꯦꯜ ꯗꯤꯁꯇ꯭ꯔꯤꯛꯀꯤ ꯃꯣꯜꯇꯨꯛ ꯚꯤꯂꯦꯖꯇ ꯋꯦꯄꯟ ꯗꯤꯁꯄ꯭ꯂꯦ ꯑꯃ ꯄꯥꯡꯊꯣꯛꯈ꯭ꯔꯦ ꯍꯥꯏꯅ PROꯒꯤ ꯆꯦꯔꯣꯜ ꯑꯃꯅ ꯍꯥꯏꯔꯤ꯫ ꯋꯦꯄꯟ ꯗꯤꯁꯄ꯭ꯂꯦ ꯑꯗꯨ ꯌꯥꯉꯧꯕꯨꯡ, ꯊꯤꯡꯐꯥꯏ, ꯖꯥꯂꯦꯟꯕꯨꯡ ꯑꯃꯗꯤ ꯃꯣꯜꯇꯨꯛ ꯚꯤꯂꯦꯖꯇ ꯂꯩꯕ ꯁ꯭ꯀꯨꯜꯁꯤꯡꯗ ꯇꯝꯂꯤꯕ ꯃꯍꯩꯔꯣꯏꯁꯤꯡ ꯑꯃꯁꯨꯡ ꯃꯈꯣꯏꯒꯤ ꯑꯣꯖꯥꯁꯤꯡꯗꯃꯛ ꯄꯥꯡꯊꯣꯛꯈꯤ ꯍꯥꯏꯔꯤ꯫ ꯊꯧꯔꯝ ꯑꯗꯨꯗ ꯃꯍꯩꯔꯣꯏ 120 ꯑꯃꯁꯨꯡ ꯇꯤꯆꯤꯡ ꯁ꯭ꯇꯥꯐ 15 ꯑꯃꯗꯤ ꯈꯨꯟꯃꯤ ꯃꯔꯤꯅ ꯁꯔꯨꯛ ꯌꯥꯈꯤ ꯍꯥꯏꯔꯤ꯫ ꯏꯔꯝꯗꯝꯒꯤ ꯏꯅꯥꯠ ꯌꯣꯛꯈꯠ ꯂꯨꯞ ꯏꯔꯤꯛꯌꯣꯜꯅ ꯁꯤꯟꯗꯨꯅ ꯑꯣꯜ ꯃꯅꯤꯄꯨꯔ ꯃꯨꯛꯅꯥ ꯑꯦꯁꯣꯁꯤꯌꯦꯁꯟꯒꯤ ꯃꯤꯠꯌꯦꯡ ꯃꯈꯥꯗ ꯑꯅꯤꯁꯨꯕ ꯁ꯭ꯇꯦꯠ ꯂꯦꯚꯦꯜ ꯃꯨꯛꯅꯥ ꯇꯛꯈꯠꯅꯕ ꯂꯥꯛꯂꯤꯕ ꯇꯥꯡ 16 ꯑꯃꯁꯨꯡ 17ꯇ ꯁꯤꯡꯖꯃꯩ ꯋꯥꯏꯈꯣꯝ ꯂꯩꯀꯥꯏꯗ ꯂꯩꯕ WSC ꯂꯥꯏꯔꯦꯝꯕꯤ ꯂꯝꯄꯥꯛꯇ ꯄꯥꯡꯊꯣꯛꯂꯒꯅꯤ ꯍꯥꯏꯔꯤ꯫ ꯁꯔꯨꯛ ꯑꯅꯤ ꯊꯣꯛꯅ ꯆꯥꯡꯗꯝꯅꯒꯗꯧꯔꯤꯕ ꯃꯨꯛꯅꯥ ꯃꯁꯥꯟꯅ ꯑꯁꯤꯒꯤ ꯑꯍꯥꯟꯕ ꯀꯥꯡꯂꯨꯞꯇ ꯀꯦꯖꯤ 65ꯒꯤ ꯃꯊꯛ, ꯑꯗꯨꯒ ꯑꯅꯤꯁꯨꯕ ꯀꯥꯡꯂꯨꯞꯇꯅ ꯀꯦꯖꯤ 65ꯒꯤ ꯃꯈꯥ ꯑꯣꯏꯒꯅꯤ꯫ ꯀꯅꯥꯒꯨꯝꯕ ꯁꯔꯨꯛ ꯌꯥꯅꯤꯡꯕ ꯁꯥꯟꯅꯔꯣꯏꯁꯤꯡꯅ ꯃꯣꯕꯥꯏꯜ ꯅꯝꯕꯔ 9862638592 ꯅꯠꯇ꯭ꯔꯒ 9856171398ꯇ ꯊꯥ ꯑꯁꯤꯒꯤ 15 ꯐꯥꯎꯕꯒꯤ ꯃꯅꯨꯡꯗ ꯄꯥꯎ ꯐꯥꯎꯔꯛꯄ ꯌꯥꯒꯅꯤ ꯍꯥꯏꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯀꯤ ꯇꯤꯝ ꯑꯃꯅ ꯕ꯭ꯔꯥꯎꯟ ꯁꯨꯒꯔ ꯒ꯭ꯔꯥꯝ 700 ꯔꯣꯝꯒ ꯀꯣꯟꯅꯅ ꯃꯤꯑꯣꯏ ꯑꯃ ꯐꯥꯒꯠꯄ ꯉꯝꯈ꯭ꯔꯦ꯫ ꯃꯇꯥꯡ ꯑꯁꯤꯗ ꯑꯌꯨꯛꯀꯤ ꯃꯃꯤ ꯇꯤꯚꯤ ꯅ꯭ꯌꯨꯁ ꯑꯞꯗꯦꯠ ꯂꯣꯏꯁꯤꯟꯖꯔꯦ꯫ ꯑꯍꯦꯟꯕ ꯄꯥꯎꯒꯤꯗꯃꯛ ꯅꯨꯡꯊꯤꯜ ꯄꯨꯡ 2ꯒꯤ ꯃꯃꯤ ꯇꯤꯚꯤ ꯅ꯭ꯌꯨꯁ ꯑꯞꯗꯦꯠ ꯃꯤꯠꯌꯦꯡ ꯇꯥꯕꯤꯌꯨ꯫